ꯀꯨꯀꯤ ꯈꯨꯠꯂꯥꯏ ꯄꯥꯏꯕꯁꯤꯡꯅ ꯁꯁꯄꯦꯟꯁꯟ ꯑꯣꯐ ꯑꯣꯄꯔꯦꯁꯟ, ꯁꯣꯒꯤ ꯒ꯭ꯔꯥꯎꯟ ꯔꯨꯜꯁ ꯊꯨꯒꯥꯏꯔꯕꯁꯨ ꯂꯧꯈꯠꯐꯝ ꯊꯣꯛꯄ ꯑꯦꯛꯁꯟ ꯑꯃꯠꯇ ꯂꯧꯈꯠꯇꯅ ꯂꯩꯔꯤꯕ ꯑꯁꯤꯅ ꯒꯚꯔꯟꯃꯦꯟꯠ ꯑꯣꯐ ꯏꯟꯗꯤꯌꯥꯁꯨ ꯁꯣꯒꯤ ꯆꯠꯅ ꯀꯥꯡꯂꯣꯟ ꯊꯨꯒꯥꯏꯕꯗ ꯆꯥꯎꯅ ꯌꯥꯎꯔꯦ ꯍꯥꯏꯅ ꯃꯩꯇꯩ ꯑꯦꯂꯥꯌꯟꯁꯀꯤ ꯄ꯭ꯂꯦꯅꯝ ꯑꯣꯔꯒꯅꯥꯏꯖꯤꯡ ꯀꯃꯤꯇꯤꯒꯤ ꯐꯥꯎꯟꯗꯔ ꯃꯦꯝꯕꯔ ꯗꯣꯛꯇꯔ ꯃꯥꯂꯦꯝ ꯅꯤꯡꯊꯧꯖꯥꯅ ꯐꯣꯡꯗꯣꯔꯛꯂꯤ꯫ MU ꯒꯦꯠꯇ ꯂꯩꯕ ꯅꯦꯁꯅꯦꯜ ꯔꯤꯁꯔꯆ ꯁꯦꯟꯇꯔꯒꯤ ꯑꯣꯖꯥ ꯁꯅꯥꯖꯥꯎꯕ ꯄꯕ꯭ꯂꯤꯛ ꯂꯥꯏꯕ꯭ꯔꯦꯔꯤ ꯍꯣꯜꯗ ꯄꯥꯡꯊꯣꯛꯈꯤꯕ ꯊꯧꯔꯝ ꯑꯗꯨꯗ ꯋꯥꯉꯥꯡꯂꯣꯏ ꯑꯣꯏꯅ ꯁꯔꯨꯛ ꯌꯥꯈꯤꯕ ꯗꯣꯛꯇꯔ ꯃꯥꯂꯦꯝ ꯅꯤꯡꯊꯧꯖꯥꯅ ꯍꯥꯏ, ꯂꯩꯕꯥꯛ ꯑꯁꯤ ꯇꯪꯗꯨ ꯂꯩꯇꯥꯅ ꯂꯩꯅꯕꯒꯤ ꯄꯥꯟꯗꯝꯗ ꯒꯚꯔꯟꯃꯦꯟꯠ ꯑꯣꯐ ꯏꯟꯗꯤꯌꯥꯅ ꯀꯨꯀꯤ ꯂꯥꯜꯍꯧꯂꯨꯞ ꯈꯔꯒ ꯁꯨ ꯇꯧꯅꯈꯤꯕꯅꯤ꯫ ꯁꯨ ꯇꯧꯅꯈꯤꯕ ꯃꯇꯨꯡꯗꯒꯤꯗꯤ ꯏꯟꯗꯤꯌꯟ ꯑꯥꯔꯝ ꯐꯣꯔꯁꯁꯤꯡꯒ ꯀꯨꯀꯤ ꯂꯥꯜꯍꯧꯕꯁꯤꯡꯒ ꯍꯥꯠꯅ ꯁꯨꯅꯕ ꯂꯦꯞꯈ꯭ꯔꯦ꯫ ꯑꯗꯨꯕꯨ ꯂꯨꯔꯤꯕꯗꯤ ꯀꯨꯀꯤ ꯂꯥꯜꯍꯧꯕꯁꯤꯡꯅ ꯀꯣꯟꯁꯇꯤꯇ꯭ꯌꯨꯁꯟꯒꯤ ꯄ꯭ꯔꯤꯑꯦꯝꯕꯜꯗ ꯌꯥꯎꯔꯤꯕ ꯂꯣ ꯑꯣꯐ ꯂꯦꯟ ꯑꯃꯁꯨꯡ ꯇꯦꯔꯤꯇꯣꯔꯤꯌꯦꯜ ꯏꯟꯇꯤꯒ꯭ꯔꯤꯇꯤꯗꯗꯤ ꯆꯥꯎꯅ ꯁꯤꯡꯅꯔꯛꯄꯒꯤ ꯃꯃꯤ ꯇꯥꯔꯤ꯫ ꯒꯚꯔꯟꯃꯦꯟꯠ ꯑꯣꯐ ꯏꯟꯗꯤꯌꯥꯅꯁꯨ ꯁꯨꯗ ꯂꯩꯕ ꯀꯨꯀꯤ ꯈꯨꯠꯂꯥꯏ ꯄꯥꯏꯕꯁꯤꯡꯅ ꯁꯨꯒꯤ ꯒ꯭ꯔꯥꯎꯟ ꯔꯨꯜ ꯊꯨꯒꯥꯏꯔꯦ ꯍꯥꯏꯕ ꯈꯪꯂꯕꯁꯨ ꯃꯈꯥ ꯇꯥꯅ ꯁꯨ ꯆꯠꯅꯔꯤꯕꯁꯤ ꯒꯚꯔꯟꯃꯦꯟꯠ ꯑꯣꯐ ꯏꯟꯗꯤꯌꯥꯅ ꯄꯥꯝꯂꯤꯕ ꯇꯪꯗꯨ ꯂꯩꯇꯥꯕ ꯑꯗꯨ ꯀꯔꯝꯕ ꯃꯈꯜꯒꯤ ꯇꯪꯗꯨ ꯂꯩꯇꯥꯕꯅꯣ? ꯃꯄꯥꯟꯗꯒꯤ ꯃꯤꯇꯣꯞ ꯄꯨꯁꯤꯜꯂꯛꯄ, ꯄꯥꯛ ꯁꯟꯅ ꯄꯣꯄꯤ ꯊꯥꯗꯨꯅ ꯃꯍꯧꯁꯥꯒꯤ ꯈꯜꯗ ꯑꯀꯥꯏꯕ ꯄꯤꯔꯛꯄ, ꯂꯣꯒꯤ ꯀꯥꯡꯂꯣꯟ ꯀꯥꯏꯅ ꯗ꯭ꯔꯒꯀꯤ ꯕꯤꯖꯤꯅꯦꯁ ꯆꯠꯊꯔꯛꯄ ꯑꯃꯗꯤ ꯂꯝ ꯈꯣꯞꯆꯤꯜꯂꯛꯄꯗꯒꯤ ꯊꯧꯑꯣꯡ ꯑꯁꯤꯗꯤ ꯇꯪꯗꯨ ꯂꯩꯇꯥꯕꯒꯤ ꯈꯨꯗꯝ ꯑꯣꯏꯅ ꯑꯩꯈꯣꯏꯅ ꯎꯗꯦ꯫ ꯅꯥꯀꯜ ꯑꯃꯔꯣꯝꯗ ꯁꯁꯄꯦꯟꯁꯟ ꯑꯣꯐ ꯑꯣꯄꯔꯦꯁꯟꯒꯤ ꯆꯠꯅ ꯀꯥꯡꯂꯣꯟ ꯊꯨꯒꯥꯏꯔꯤꯕꯁꯤ ꯀꯨꯀꯤ ꯂꯥꯜꯍꯧꯂꯨꯞ ꯈꯛ ꯅꯠꯇꯦ, ꯒꯚꯔꯟꯃꯦꯟꯠ ꯑꯣꯐ ꯏꯟꯗꯤꯌꯥꯁꯨ ꯌꯥꯝꯅ ꯆꯥꯎꯅ ꯌꯥꯎꯔꯤ꯫ ꯃꯗꯨꯒꯤ ꯆꯞ ꯆꯥꯕ ꯈꯨꯗꯝꯗꯤ ꯁꯨꯒꯤ ꯀ꯭ꯂꯣꯖ ꯅꯝꯕꯔ 10, ꯑꯥꯔꯇꯤꯀꯜ 5ꯇ ꯌꯥꯎꯔꯤꯕ ꯁꯨꯗ ꯂꯩꯕ ꯀꯨꯀꯤ ꯈꯨꯠꯂꯥꯏ ꯄꯥꯏꯕꯁꯤꯡꯅ ꯍꯟꯖꯤꯟ ꯍꯟꯖꯤꯟ ꯁꯨꯒꯤ ꯒ꯭ꯔꯥꯎꯟ ꯔꯨꯜꯁ ꯊꯨꯒꯥꯏꯔꯕꯗꯤ ꯁꯨ ꯍꯟꯗꯣꯛꯀꯗꯕꯅꯤ ꯅꯠꯇ꯭ꯔꯒ ꯃꯈꯣꯏꯒꯤ ꯃꯊꯛꯇ ꯃꯤꯂꯤꯇꯔꯤ ꯑꯦꯛꯁꯟ ꯂꯧꯈꯠꯀꯗꯕꯅꯤ ꯍꯥꯏꯕ ꯑꯗꯨ ꯒꯚꯔꯟꯃꯦꯟꯠ ꯑꯣꯐ ꯏꯟꯗꯤꯌꯥꯅ ꯊꯕꯛ ꯑꯣꯏꯅ ꯄꯥꯡꯊꯣꯔꯛꯇꯕ ꯑꯁꯤꯅꯤ꯫ ꯒꯚꯔꯟꯃꯦꯟꯠ ꯑꯣꯐ ꯏꯟꯗꯤꯌꯥ ꯌꯥꯎꯅ ꯁꯦꯝꯈꯤꯕ ꯒ꯭ꯔꯥꯎꯟ ꯔꯨꯜꯁꯤꯡ ꯑꯗꯨ ꯒꯚꯔꯟꯃꯦꯟꯠ ꯑꯣꯐ ꯏꯟꯗꯤꯌꯥꯃꯛꯅ ꯊꯨꯒꯥꯏꯔꯕꯅꯤꯅ ꯀꯨꯀꯤ ꯂꯥꯜꯍꯧꯂꯨꯞꯁꯤꯡꯅ ꯒ꯭ꯔꯥꯎꯟ ꯔꯨꯜꯁ ꯊꯨꯒꯥꯏꯔꯤꯕ ꯑꯁꯤꯗ ꯒꯚꯔꯟꯃꯦꯟꯠ ꯑꯣꯐ ꯏꯟꯗꯤꯌꯥꯅ ꯁꯧꯒꯠꯂꯕ꯭ꯔꯥ ꯍꯥꯏꯕꯁꯤ ꯑꯆꯧꯕ ꯋꯥꯍꯪ ꯑꯃ ꯑꯣꯏꯔꯤ ꯍꯥꯏꯅꯁꯨ ꯃꯍꯥꯛꯅ ꯃꯈꯥ ꯇꯥꯈꯤ꯫ ꯍꯥꯏꯔꯤꯕ ꯀꯨꯀꯤ ꯇꯨꯄꯨꯁꯤꯡꯅ, ꯈꯨꯠꯂꯥꯏ ꯄꯥꯏꯕ ꯇꯨꯄꯨꯁꯤꯡꯁꯦ, ꯃꯁꯤꯅ ꯍꯟꯅ ꯍꯟꯅ ꯁꯁꯄꯦꯟꯁꯟ ꯑꯣꯐ ꯑꯣꯄꯔꯦꯁꯟꯁꯀꯤ ꯇꯔꯝꯁ ꯑꯦꯟ ꯀꯟꯗꯤꯁꯟꯁꯤꯡꯁꯦ, ꯑꯗꯒꯤ ꯒ꯭ꯔꯥꯎꯟ ꯔꯨꯜꯁꯤꯡꯁꯦ ꯚꯥꯏꯑꯣꯂꯦꯁꯟꯁ ꯄꯤꯕ ꯇꯥꯔꯒꯗꯤ, ꯁꯁꯄꯦꯟꯁꯟ ꯑꯣꯐ ꯑꯣꯄꯔꯦꯁꯟꯁꯦ ꯇꯔꯃꯤꯅꯦꯠ ꯇꯧꯒꯗꯕꯅꯤ, ꯅꯠꯇ꯭ꯔꯒꯅ ꯑꯗꯨꯒꯨꯝꯕ ꯀꯨꯀꯤ ꯂꯥꯜꯍꯧꯕ ꯂꯨꯞꯁꯤꯡꯗꯨꯒꯤ ꯃꯊꯛꯇ ꯌꯥꯝꯅ ꯑꯀꯟꯕ ꯃꯈꯜꯒꯤ ꯃꯤꯂꯤꯇꯔꯤ ꯑꯦꯛꯁꯟꯁꯦ ꯂꯧꯈꯠꯀꯗꯕꯅꯤ ꯍꯥꯏꯕꯁꯦ ꯉꯁꯥꯏꯒꯤ ꯀ꯭ꯂꯣꯖꯁꯤꯗ ꯍꯥꯏꯖꯕꯅꯤ꯫ ꯑꯗꯨꯕꯨ ꯑꯩꯈꯣꯏꯅ ꯎꯕꯗꯗꯤ ꯌꯥꯝꯅ ꯃꯄꯥꯡꯒꯜ ꯀꯟꯕ ꯃꯈꯜꯒꯤ ꯁꯥꯐꯨ ꯀꯟꯕ ꯃꯤꯂꯤꯇꯔꯤ ꯑꯦꯛꯁꯟꯁꯨ ꯑꯩꯈꯣꯏ ꯂꯧꯈꯠꯄ ꯎꯗ꯭ꯔꯦ, ꯁꯁꯄꯦꯟꯁꯟ ꯑꯣꯐ ꯑꯣꯄꯔꯦꯁꯟꯁꯨ ꯇꯔꯃꯤꯅꯦꯠ ꯇꯧꯗ꯭ꯔꯦ꯫ 2011ꯒꯤ ꯔꯤꯚꯥꯏꯁ ꯑꯦꯗꯤꯁꯟꯁꯀꯤ ꯃꯇꯨꯡꯗ 2023, 24 ꯌꯧꯔꯛꯄ ꯐꯥꯎꯕꯗ ꯁꯁꯄꯦꯟꯁꯟ ꯑꯣꯐ ꯑꯣꯄꯔꯦꯁꯟꯁꯤ ꯃꯀꯣꯛ ꯀꯥꯏꯗꯅ ꯆꯠꯅꯔꯒ ꯂꯩꯔꯕꯅꯤꯅ, ꯁꯁꯄꯦꯟꯁꯟ ꯑꯣꯐ ꯑꯣꯄꯔꯦꯁꯟ ꯚꯥꯏꯑꯣꯂꯦꯠ ꯇꯧꯔꯤꯕꯁꯤꯗꯤ ꯀꯨꯀꯤ ꯂꯥꯜꯍꯧꯕ ꯈꯛꯇ ꯅꯠꯇ꯭ꯔꯦ, ꯚꯥꯔꯠꯀꯤ ꯁꯔꯀꯥꯔꯁꯨ ꯌꯥꯝ ꯆꯥꯎꯅ ꯌꯥꯎꯔꯦ꯫ ꯚꯥꯔꯠ ꯁꯔꯀꯥꯔꯃꯛꯅ ꯌꯥꯎꯅ ꯁꯦꯝꯕ ꯑꯗꯨꯒꯨꯝꯕ ꯒ꯭ꯔꯥꯎꯟ ꯔꯨꯜꯁꯦ ꯚꯥꯏꯑꯣꯂꯦꯁꯟ ꯆꯠꯊꯔꯕꯅꯤꯅ, ꯒ꯭ꯔꯥꯎꯟ ꯔꯨꯜ ꯚꯥꯏꯑꯣꯂꯦꯠ ꯇꯧꯔꯤꯕ ꯀꯨꯀꯤ ꯂꯥꯜꯍꯧꯕꯁꯤꯡꯅ ꯆꯠꯊꯔꯤꯕ ꯑꯩꯈꯣꯏꯒꯤ ꯚꯥꯏꯑꯣꯂꯦꯁꯟꯁꯤꯡ ꯑꯁꯦ ꯏꯟꯗꯤꯌꯥ ꯂꯩꯉꯥꯛꯅ ꯁꯧꯒꯠꯂꯕ꯭ꯔꯥ ꯍꯥꯏꯕ ꯋꯥꯍꯪꯁꯤꯃ ꯊꯣꯛꯂꯛꯑꯦꯕ ꯌꯥꯝ ꯆꯥꯎꯅ꯫